ꯑꯍꯥꯟꯕꯃꯛꯇꯗ ꯂꯟꯆꯦꯟꯕ ꯇꯥꯏꯒꯔꯁꯅ ꯑꯗꯣꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯅꯣꯡ ꯅꯤꯅꯤꯒꯤ ꯃꯃꯥꯡꯗ ꯄꯥꯡꯒꯩ ꯕꯖꯥꯔꯗꯒꯤ ꯃꯧ ꯑꯃ, ꯏꯅꯥꯛꯈꯨꯟꯕꯤ ꯀꯧꯕ ꯃꯧ ꯑꯃ ꯃꯥꯡꯈꯤꯕ ꯑꯗꯨ ꯃꯍꯥꯛ ꯑꯇꯣꯞꯄ ꯅꯨꯄꯥ ꯑꯃꯗ ꯃꯌꯨꯝ ꯄꯥꯜꯂꯦ, ꯃꯨꯁꯂꯤꯝ ꯅꯨꯄꯥ ꯑꯃꯗ ꯃꯌꯨꯝ ꯄꯥꯜꯂꯦ ꯍꯥꯏꯅ ꯁꯦꯡꯗꯣꯔꯛꯄꯒꯤ ꯚꯤꯗꯤꯑꯣ ꯃꯇꯦꯛ ꯑꯃ ꯌꯦꯡꯃꯤꯟꯅꯁꯦ꯫ ꯏꯅꯥꯛꯈꯨꯟꯕꯤ ꯀꯧꯏ꯫ ꯉꯁꯤ ꯅꯣꯡ ꯅꯤꯅꯤꯒꯤ ꯃꯃꯥꯡꯗ ꯑꯩ ꯃꯥꯡꯈꯔꯦ ꯍꯥꯏꯅ ꯊꯦꯡꯅꯖꯩ꯫ ꯑꯗꯨꯕꯨ ꯑꯩ ꯃꯥꯡꯈꯤꯕ ꯅꯠꯇꯦ꯫ ꯑꯩ ꯏꯁꯥꯅ ꯌꯥꯅ MD ꯑꯖꯃꯜꯒ ꯆꯦꯟꯕꯅꯤ꯫ ꯑꯩ ꯌꯥꯝꯅ ꯅꯨꯡꯉꯥꯏꯅ ꯂꯩ꯫ ꯏꯄꯥꯝ ꯑꯃꯗꯤ ꯅꯨꯄꯥ ꯃꯌꯨꯝꯅ ꯑꯖꯃꯜ ꯑꯦꯂꯥꯏꯁ ꯑꯃꯨꯁꯅꯥꯒꯤ ꯐꯦꯃꯤꯂꯤꯗ ꯀꯔꯤꯒꯨꯝꯕ ꯃꯈꯜ ꯑꯃꯠꯇ ꯄ꯭ꯔꯦꯁꯔ ꯄꯤꯕꯤꯔꯛꯀꯅꯨ꯫ ꯃꯥꯁꯦ ꯌꯥꯝ ꯂꯤꯡꯅ, ꯃꯧ ꯑꯃ ꯑꯣꯏꯅ ꯌꯥꯝ ꯂꯤꯡꯅ ꯆꯦꯜꯂꯤꯀꯣ꯫ ꯃꯥꯒꯤ ꯈꯨꯆꯦꯟꯁꯦ ꯐꯦꯁꯕꯨꯛꯇꯒ ꯑꯞꯂꯣꯗ ꯇꯧꯈꯥꯏꯔꯛꯏꯀꯣ꯫ ꯍꯥꯏꯖꯔꯤ ꯏꯁꯥꯅ꯫ ꯂꯣꯏꯔꯦ꯫ ꯆꯦꯅꯦꯜ ꯑꯁꯤꯗ ꯑꯅꯧꯕ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯁꯤꯟꯕꯤꯌꯨ ꯍꯥꯏꯅ ꯅꯤꯡꯁꯤꯡꯖꯔꯤ꯫ ꯃꯅꯤꯄꯨꯔꯗ ꯊꯣꯛꯄ ꯇꯣꯉꯥꯟ ꯇꯣꯉꯥꯟꯕ ꯄꯥꯎꯁꯤꯡ ꯑꯞꯗꯦꯠ ꯇꯧꯖꯔꯛꯀꯦ꯫ Thank you.